ꯄꯨꯟꯁꯤꯒꯤ ꯈꯪꯍꯧꯗꯕ ꯃꯤꯀꯨꯞ ꯑꯃꯗ ꯊꯦꯡꯅꯈꯤꯕ ꯂꯝꯂꯥꯟꯕ ꯅꯍꯥꯛꯄꯨ ꯑꯩꯅ ꯊꯃꯣꯏ ꯁꯦꯡꯅ ꯅꯨꯡꯁꯤꯔꯨꯔꯤ꯫ ꯑꯁꯨꯛ ꯁꯥꯡꯂꯕ ꯃꯤꯀꯨꯞꯁꯦ ꯅꯪꯒꯤ ꯅꯨꯡꯁꯤꯕꯒꯤ ꯏꯄꯥꯛꯇ ꯅꯨꯡꯉꯥꯏꯅ ꯂꯥꯛꯈꯤꯕꯤ ꯅꯤꯡꯉꯣꯜ ꯑꯣꯏꯕꯤ ꯑꯩꯒꯤ ꯄꯨꯟꯁꯤꯅꯤ꯫ ꯑꯗꯨꯕꯨ ꯊꯥꯖꯗꯅ ꯉꯁꯤꯗꯤ ꯑꯩꯕꯨ ꯃꯤꯔꯥꯏꯕꯤꯔꯦ꯫ ꯉꯁꯤꯗꯤ ꯑꯩꯁꯦ ꯑꯋꯥꯕꯒꯤ ꯄꯟꯗꯣꯝ ꯂꯣꯝꯂꯤ꯫ ꯃꯤꯠꯂꯨ ꯄꯤꯔꯥꯡ ꯃꯥꯁꯨ ꯁꯤꯟꯊꯔꯅꯨ ꯌꯥꯗ꯭ꯔꯦ꯫ ꯃꯁꯤ ꯄꯨꯝꯅꯃꯛꯁꯦ ꯅꯪꯕꯨ ꯅꯨꯡꯁꯤꯖꯔꯨꯕꯒꯤ ꯃꯍꯩꯔꯥ? ꯅꯪꯒꯤ ꯆꯤꯟꯕꯥꯜꯗꯒꯤ ꯋꯥꯍꯩ ꯑꯃꯇꯪꯗꯤ ꯇꯥꯅꯤꯡꯂꯤ ꯉꯁꯤꯁꯨ꯫ ꯅꯪꯒꯤ ꯋꯥꯍꯩ ꯑꯃꯅ ꯂꯝ ꯍꯦꯜꯂꯕꯤ ꯊꯃꯣꯏꯁꯦ ꯊꯦꯝꯖꯤꯟꯖꯔꯒꯦ꯫ ꯅꯣꯡꯗꯣꯜ ꯊꯛꯇ ꯊꯣꯛꯂꯤꯕꯤ ꯏꯇꯥ ꯊꯥꯖ, ꯅꯪꯁꯨ ꯑꯩꯒꯤ ꯑꯋꯥꯕꯁꯤ ꯎꯕꯤꯗ꯭ꯔꯕ꯭ꯔꯣ? ꯉꯁꯤꯗꯤ ꯑꯩ ꯋꯥꯔꯦ, ꯑꯩ ꯇꯁꯦꯡꯅ ꯋꯥꯔꯦ꯫